마마리마모 친구 아빠가 만드는 동이 라이고 qalbiu inakuyo Hãy subscribe cho kênh Ghiền Mì Gõ để không bỏ lỡ những video hấp dẫn
masa pun buat na thambiram la matung da yang nangana 1941 da John Gita Putra da ayam pan thado kari aduna nalingan hingingi matung ni itai baru websi magi mami pangani uba punja kite adun haw le kite matung da apa masih itai baru websi yang kita jaga kite aduna ite maruda sunlep na pangkop jar patuna ngasi supuktok teri ngasi ngasi ko loba forum masi pangkop jana bagi na mate khoina mai tambal da mai phambai da lengsin bene bene mate khoina haija sase roba matam da harau harau ya bi rakhiba loina na aina puninga yamna ma phausa ba madi Mitai Maruki founder president ki salai kana bhul nahi kare Pugam Surjan ki magi jada loga sha thamondre Pugami bomsagi I thamondre adegi mana oibugo bukusani thamondre aduga mana oibugo mari suba ahum suba mani harna poksuba kai kuna jaroja pramami bo soba leba maya nasina sakhan biraba koigi mitai maruki founder president ni masai bu iraba ali bu asina ai semaina habirakane
ꯑꯩꯗꯤ ꯌꯥꯝ ꯁꯣꯜꯂꯦ ꯑꯗꯨꯅ ꯑꯩ ꯉꯝꯃꯒꯗꯤ ꯂꯥꯛꯀꯦ ꯑꯩ ꯉꯝꯗ꯭ꯔꯒꯗꯤ ꯃꯌꯥꯝ ꯄꯨꯝꯅꯃꯛꯇ ꯑꯝꯇ ꯈꯨꯔꯨꯝꯖꯔꯛꯏ ꯇꯝꯕꯤꯌꯨꯀꯣ ꯍꯥꯏꯗꯅ ꯌꯥꯝꯅ ꯊꯥꯖꯕꯒꯤ ꯋꯥꯡꯃꯗ ꯂꯩꯕꯅꯤ ꯑꯗꯨꯕꯨ ꯉꯁꯤ ꯈꯪꯍꯧꯗꯅ ꯑꯣꯖꯥꯅ ꯉꯝꯅ ꯆꯩꯁꯨ ꯄꯥꯏꯔꯒ ꯂꯥꯛꯄꯁꯤꯗ ꯄꯨꯛꯅꯤꯡꯗ ꯌꯥꯝꯅ ꯇꯨꯖꯨꯡꯕ ꯑꯃ ꯄꯣꯛꯏ ꯌꯥꯝꯅ ꯅꯨꯡꯉꯥꯏꯖꯩ ꯑꯩꯈꯣꯏ ꯁꯥꯒꯩ ꯅꯥꯇꯩ ꯌꯦꯛ ꯁꯂꯥꯏ ꯈꯨꯗꯤꯡꯃꯛ ꯑꯣꯟꯊꯣꯛꯇꯅ ꯕ꯭ꯔꯥꯍ꯭ꯃꯣꯟꯒꯤ ꯃꯆꯥ ꯑꯃꯁꯨꯅꯤ ꯍꯥꯏꯅ ꯎꯠꯇꯅ ꯒꯧꯇꯝ ꯃꯨꯅꯤꯒꯤ ꯃꯆꯥꯅꯤ ꯀꯦꯁꯣ ꯃꯨꯅꯤꯒꯤ ꯃꯆꯥꯅꯤ ꯚꯔꯗ꯭ꯋꯥꯖ ꯃꯨꯅꯤꯒꯤ ꯃꯆꯥꯅꯤ ꯑꯗꯨꯒꯨꯝꯂꯕ ꯃꯍꯥꯃꯨꯅꯤꯁꯤꯡ ꯑꯗꯨꯒꯤ ꯆꯥꯗꯥ ꯅꯧꯅ ꯑꯣꯏꯅ ꯎꯠꯇꯨꯅ ꯑꯩꯈꯣꯏ ꯄꯤꯌꯣꯔ ꯕꯪꯒꯥꯂꯤ ꯑꯣꯜꯂꯝꯒꯗꯧꯔꯕꯅꯤ ꯑꯗꯨꯕꯨ ꯑꯩꯈꯣꯏ ꯑꯗꯨꯒꯨꯝꯂꯕ 1729 ꯑꯆꯧꯕ ꯊꯧꯗꯣꯛ ꯑꯃ ꯊꯣꯛꯈꯤꯕ ꯃꯤꯇꯩꯒꯤ ꯀꯥꯡꯈꯨꯜ ꯃꯨꯠꯊꯠꯅꯕ ꯍꯣꯠꯅꯈꯤꯕ ꯑꯗꯨꯒꯨꯝꯂꯕ ꯃꯇꯝ ꯑꯗꯨꯗꯒꯤ ꯆꯍꯤ 154ꯒꯤ ꯃꯇꯨꯡ ꯁꯨꯕ ꯃꯇꯝꯗ 1994ꯗ ꯑꯒꯁꯠꯀꯤ ꯇꯥꯔꯤꯛ 18 ꯂꯩꯕꯥꯛꯄꯣꯛꯄ ꯅꯨꯃꯤꯠꯇ ꯂꯥꯏꯅꯤꯡꯉꯜ ꯏꯕꯨꯡꯉꯣꯁꯤ ꯇꯥꯏꯕꯪ ꯐꯥꯎꯔꯛꯈꯤꯕꯅꯤ ꯂꯥꯏꯅꯤꯡꯉꯜ ꯏꯕꯨꯡꯉꯣꯅ ꯇꯥꯏꯕꯪ ꯐꯥꯎꯔꯛꯄꯗꯒꯤꯗꯤ ꯃꯍꯥꯛꯅ ꯕꯪꯒꯥꯂꯤꯒꯤ ꯃꯔꯛꯇ ꯆꯥꯎꯔꯛꯄ ꯑꯣꯏꯔꯒꯁꯨ ꯕꯪꯒꯥꯂꯤ ꯃꯦꯔꯦꯒꯥꯡ ꯃꯆꯥꯁꯤꯡꯒꯤ ꯃꯔꯛꯇ ꯀꯣꯏꯁꯤꯜꯂꯒ ꯆꯥꯎꯔꯛꯄ ꯑꯣꯏꯔꯒꯁꯨ ꯃꯗꯨꯗ ꯅꯨꯡꯅꯕꯤꯕ ꯀꯔꯦꯝꯅꯕꯤꯕ ꯅꯔꯣꯜ ꯂꯩꯖꯗ꯭ꯔꯥ ꯅꯈꯣꯏꯒꯤ ꯆꯠꯅꯕꯤ ꯂꯩꯖꯗ꯭ꯔꯥ ꯃꯌꯦꯛ ꯂꯩꯖꯗ꯭ꯔꯅꯆꯤꯡꯕ ꯑꯗꯨ ꯈꯪꯂꯝꯗꯕ ꯆꯩꯊꯦꯡ ꯀꯌా ꯈꯪꯂꯛꯄ ꯑꯗꯨꯒ ꯃꯥꯅ ꯑꯦꯟꯇ꯭ꯔꯦꯟꯁꯀ ꯄꯥꯁ ꯇꯧꯕ ꯍꯧꯖꯤꯛꯀꯤ ꯃꯇꯝꯗ ꯃꯦꯇ꯭ꯔꯤꯛ ꯍꯥꯏꯕ ꯇꯥꯔꯦ ꯑꯗꯨꯋꯥꯏ ꯃꯇꯝꯗꯗꯤ ꯅꯣꯡꯃꯒꯤ ꯃꯌꯥꯡꯂꯣꯟ ꯌꯥꯟꯁꯤꯜꯂꯛꯇꯅ ꯆꯪꯁꯤꯜꯂꯛꯄ ꯑꯗꯨꯒ ꯌꯥꯟꯁꯤꯜꯂꯛꯄ ꯃꯤꯇꯩꯔꯣꯟꯒꯤ ꯐꯤꯕꯝ ꯑꯗꯨ ꯎꯔꯨꯕ ꯃꯇꯝꯗ ꯊꯃꯣꯏ ꯀꯥꯏꯗꯅ ꯃꯤꯇꯩ ꯀꯥꯡꯈꯨꯜ ꯃꯨꯛꯈꯤꯕ ꯑꯗꯨꯗꯒꯤ ꯃꯤꯇꯩꯁꯤ ꯀꯜꯍꯧꯗꯕ ꯌꯥꯗꯦ ꯍꯥꯏꯅ ꯅꯨꯡꯁꯥ ꯊꯤꯈꯤꯕꯁꯦ ꯏꯍꯥꯟ ꯍꯥꯟꯅ ꯂꯥꯏꯅꯤꯡꯉꯜ ꯅꯥꯎꯔꯦꯝ ꯐꯨꯂꯣꯅꯤ ꯑꯗꯨꯅ ꯃꯤꯇꯩꯁꯤ ꯀꯟꯗꯕ ꯌꯥꯗꯦ ꯃꯤꯇꯩ ꯀꯟꯅꯕꯒꯤꯗꯃꯛꯇꯗꯤ ꯊꯕꯛ ꯆꯪꯁꯤꯟꯗꯕ ꯌꯥꯗ꯭ꯔꯦ ꯍꯥꯏꯗꯅ ꯃꯍꯥꯛꯅ 1930ꯒꯤ ꯑꯦꯄ꯭ꯔꯤꯜꯒꯤ ꯇꯥꯔꯤꯛ 12 ꯂꯥꯏ ꯈꯨꯟꯗꯤꯜ ꯂꯥꯂꯣꯛꯇ ꯑꯩꯈꯣꯏ ꯋꯥꯁꯛ ꯂꯧꯔꯦ ꯍꯥꯏꯔꯒ ꯅꯣꯡꯉꯥꯜꯂꯒ ꯑꯦꯄ꯭ꯔꯤꯜꯒꯤ ꯇꯥꯔꯤꯛ 16 ꯑꯩꯈꯣꯏꯒꯤ ꯁꯖꯤꯕꯨꯒꯤ ꯆꯩꯔꯥꯎꯕ ꯑꯗꯨꯒꯨꯝꯕ ꯅꯨꯃꯤꯠ ꯑꯁꯤꯗꯩꯁꯤꯗ ꯃꯈꯣꯏ ꯈꯔ ꯈꯛꯇꯪ ꯃꯁꯦꯟ ꯑꯣꯏꯕ